ꯁꯨꯒꯅꯨꯒ ꯂꯣꯟꯅꯕ ꯆꯛꯄꯤ ꯃꯣꯜꯕꯦꯝ ꯁꯦꯔꯀꯨꯏ ꯈꯨꯜꯗ ꯀꯨꯀꯤ ꯈꯨꯠꯂꯥꯏ ꯄꯥꯏꯕꯁꯤꯡꯅ ꯊꯣꯝꯖꯤꯟꯗꯨꯅ ꯂꯩꯔꯦ ꯈꯨꯟꯖꯥꯁꯤꯡ꯫ ꯄꯥꯎ ꯑꯁꯤ ꯀꯪꯂꯩꯄꯥꯛꯀꯤ ꯃꯩꯅꯥ ꯄꯥꯎꯆꯦꯗꯒꯤ ꯂꯧꯈꯠꯆꯕꯅꯤ꯫ ꯀꯥꯡꯂꯨꯞ ꯑꯅꯤꯒꯤ ꯊꯥ 11 ꯍꯦꯜꯂꯕ ꯂꯥꯜ ꯑꯁꯤꯗ ꯈ꯭ꯋꯥꯏꯗꯒꯤ ꯍꯦꯟꯅ ꯁꯣꯛꯍꯜꯂꯕ ꯃꯐꯝ ꯑꯃ ꯑꯣꯏꯔꯤꯕ ꯁꯨꯒꯅꯨ ꯑꯃꯗꯤ ꯊꯪꯅꯅ ꯂꯩꯔꯤꯕ ꯃꯩꯇꯩ ꯈꯨꯜꯁꯤꯡ ꯍꯧꯖꯤꯛꯁꯨ ꯋꯥꯈꯜ ꯂꯩꯇꯥꯅ ꯂꯩꯕ ꯉꯝꯗ꯭ꯔꯤ꯫ ꯆꯩꯔꯛ ꯑꯁꯤꯗ ꯀꯛꯆꯤꯡ ꯗꯤꯁꯇ꯭ꯔꯤꯛꯀꯤ ꯃꯅꯨꯡ ꯆꯟꯅ ꯁꯨꯒꯅꯨꯒ ꯊꯪꯅꯅ ꯂꯩꯔꯤꯕ ꯆꯨꯔꯆꯥꯟꯄꯨꯔ ꯗꯤꯁꯇ꯭ꯔꯤꯛꯀꯤ ꯃꯣꯜꯕꯦꯜ ꯁꯦꯜꯀꯨꯏ ꯍꯥꯏꯅ ꯈꯪꯅꯔꯤꯕ ꯀꯨꯀꯤ ꯈꯨꯜ ꯑꯁꯤꯗ ꯃꯁꯤꯡ ꯌꯥꯝꯂꯕ ꯑꯐꯕ ꯃꯈꯜꯒꯤ ꯈꯨꯠꯂꯥꯏ ꯄꯥꯏꯕ ꯀꯨꯀꯤ ꯃꯤꯂꯤꯇꯦꯟꯠꯁꯤꯡ ꯊꯣꯝꯖꯤꯜꯂꯛꯇꯨꯅ ꯍꯧꯖꯤꯛ ꯂꯩꯔꯦ ꯍꯥꯏꯔꯤ꯫ ꯀꯨꯀꯤ ꯃꯤꯂꯤꯇꯦꯟꯠꯁꯤꯡ ꯊꯣꯝꯖꯤꯟꯗꯨꯅ ꯂꯩꯔꯤꯕ ꯃꯣꯜꯕꯦꯜ ꯁꯦꯜꯀꯨꯏ ꯀꯨꯀꯤ ꯈꯨꯜ ꯑꯁꯤ ꯁꯦꯔꯧ ꯃꯈꯥ ꯏꯪꯒꯥꯡꯐꯥꯏ ꯈꯨꯜꯗꯒꯤ ꯈꯔ ꯆꯠꯂꯒ ꯆꯛꯄꯤꯒ ꯅꯛꯅꯅ ꯂꯩꯕ ꯈꯨꯜꯅꯤ꯫ ꯀꯥꯡꯂꯨꯞꯀꯤ ꯏꯔꯥꯡ ꯑꯁꯤ ꯍꯦꯛ ꯍꯧꯔꯛꯄꯗꯒꯤ ꯃꯐꯝ ꯑꯁꯤꯗ ꯀꯨꯀꯤ ꯃꯤꯂꯤꯇꯦꯟꯠꯁꯤꯡ ꯆꯨꯔꯆꯥꯟꯄꯨꯔꯒꯤ ꯃꯐꯝ ꯀꯌꯥꯗꯒꯤ ꯂꯥꯛꯂꯒ ꯃꯈꯣꯏꯒꯤ ꯂꯩꯐꯝ ꯑꯣꯏꯗꯨꯅ ꯊꯪꯅꯅ ꯂꯩꯔꯤꯕ ꯁꯨꯒꯅꯨ ꯑꯃꯗꯤ ꯑꯇꯩ ꯃꯩꯇꯩ ꯈꯨꯜꯁꯤꯡꯗ ꯅꯣꯡꯃꯩ ꯀꯥꯞꯁꯤꯜꯂꯛꯄꯒꯤ ꯊꯕꯛ ꯆꯠꯊꯔꯛꯂꯤꯕꯅꯤ ꯍꯥꯏꯔꯤ꯫ ꯈꯨꯟꯖꯥ ꯈꯔꯅ ꯄꯥꯎꯆꯦ ꯑꯁꯤꯗ ꯐꯣꯡꯗꯣꯔꯛꯄꯒꯤ ꯃꯇꯨꯡ ꯏꯟꯅꯗꯤ, ꯄꯥꯎ ꯑꯁꯤ ꯇꯥꯕꯗꯒꯤ ꯁꯨꯒꯅꯨꯗ ꯂꯩꯔꯤꯕ ꯈꯨꯟꯖꯥꯁꯤꯡ ꯂꯩꯇꯥꯅ ꯂꯩꯕ ꯉꯝꯗ꯭ꯔꯦ꯫ ꯑꯌꯨꯛ ꯅꯨꯡꯊꯤꯜꯒꯤ ꯃꯇꯝꯗ ꯃꯁꯥ ꯃꯁꯥꯒꯤ ꯃꯌꯨꯝꯗ ꯂꯩꯅꯔꯕꯁꯨ, ꯒꯥꯔꯤ ꯑꯆꯧꯕ ꯂꯩꯕ ꯏꯃꯨꯡ ꯀꯌꯥꯗꯤ ꯅꯨꯃꯤꯗꯥꯡ ꯍꯦꯛ ꯑꯣꯏꯔꯛꯄꯒ ꯀꯛꯆꯤꯡ ꯑꯃꯗꯤ ꯁꯥꯐꯒꯗꯕ ꯃꯐꯝ ꯀꯌꯥꯗ ꯆꯠꯇꯨꯅ ꯑꯍꯤꯡ ꯌꯥꯔꯦꯛꯅꯕ ꯐꯥꯎꯕ ꯆꯠꯊꯔꯦ ꯍꯥꯏꯔꯤ꯫ ꯆꯩꯔꯛ ꯑꯁꯤꯗ ꯁꯨꯒꯅꯨ ꯀꯦꯟꯗ꯭ꯔꯒꯤ ꯃꯅꯨꯡ ꯆꯟꯅ ꯇꯥꯡꯖꯤꯡ ꯈꯨꯜ ꯉꯥꯛꯂꯤꯕ BSF ꯁꯨꯒꯅꯨ ꯈꯨꯟꯖꯥꯎ ꯑꯃꯗꯤ ꯁꯦꯔꯧ ꯈꯨꯜꯁꯤꯡ ꯉꯥꯛ ꯁꯦꯟꯕꯒꯤ ꯊꯕꯛ ꯇꯧꯔꯤꯕ CRPF ꯀꯥꯡꯕꯨ ꯂꯧꯊꯣꯛꯄ ꯍꯧꯔꯦ꯫ ꯃꯁꯤꯅ ꯈꯨꯟꯖꯥꯁꯤꯡ ꯉꯥꯛꯄꯤ ꯁꯦꯟꯕꯤꯅꯕ ꯂꯩꯇꯕꯗꯒꯤ ꯑꯆꯧꯕ ꯃꯤꯄꯥꯏꯕ ꯑꯃꯁꯨ ꯄꯣꯛꯇꯨꯅ ꯇꯨꯝꯐꯝ ꯆꯥꯐꯝ ꯈꯪꯗ꯭ꯔꯦ꯫ ꯃꯗꯨꯅ ꯃꯅꯤꯄꯨꯔ ꯂꯩꯉꯥꯛꯀꯤ ꯃꯥꯏꯀꯩꯗꯒꯤ ꯍꯥꯟꯅꯗꯒꯤ ꯈꯨꯜ ꯉꯥꯛꯄꯒꯤ ꯊꯕꯛ ꯇꯧꯔꯛꯂꯤꯕ BSF ꯑꯃꯗꯤ CRPFꯁꯤꯡ ꯃꯈꯥ ꯇꯥꯅ ꯊꯝꯕꯤꯗꯨꯅ ꯉꯥꯛ ꯁꯦꯟꯕꯒꯤ ꯊꯕꯛ ꯂꯧꯈꯠꯄꯤꯌꯨ ꯍꯥꯏꯔꯤ꯫ ꯃꯈꯥ ꯆꯠꯊꯔꯛꯄꯗ ꯁꯣꯁꯤꯌꯦꯜ ꯃꯤꯗꯤꯌꯥꯗꯒꯤ ꯂꯧꯈꯠꯆꯔꯒ ATꯒꯤ ꯂꯨꯆꯤꯡ ꯄꯨꯔꯦꯜ ꯀꯣꯔꯧꯉꯥꯟꯕ ꯈꯨꯃꯟꯅ ꯃꯍꯥꯛꯀꯤ ꯆꯦꯛꯁꯤꯟꯋꯥ ꯊꯝꯂꯛꯂꯤ꯫ ꯃꯗꯨꯗꯤ ꯑꯦꯔꯤꯌꯥ ꯗꯣꯃꯤꯅꯦꯁꯟ ꯃꯤꯅ ꯇꯧꯔꯤ, ꯆꯦ ꯊꯣꯛꯇꯕꯇ ꯉꯥꯏꯔꯦ, ꯍꯧꯖꯤꯛ ꯂꯥꯟꯖꯥꯎ ꯑꯃ ꯇꯧꯔꯛꯑꯅꯤ, ꯑꯗꯩ ꯅꯣꯏ ꯂꯩꯃꯤꯟꯅꯕ ꯌꯥꯗ꯭ꯔꯦ, ꯇꯣꯉꯥꯟ ꯇꯣꯉꯥꯟ ꯂꯩꯔꯣ ꯍꯥꯏꯕꯒꯤ ꯐꯤꯕꯝꯗ ꯇꯥꯅꯕ ꯁꯣꯝꯗ ꯃꯩꯇꯩꯗꯤ ꯁꯦꯝ ꯁꯥꯗ꯭ꯔꯤ, ꯚꯣꯠꯇ ꯂꯣꯏꯔꯦ, ꯃꯤꯒꯤ ꯈꯨꯠꯂꯥꯏ ꯋꯥꯠꯇꯦ, ꯈꯨꯠꯂꯥꯏ ꯂꯥꯛꯐꯝꯁꯨ ꯃꯣꯏꯅ ꯂꯣꯏ ꯄꯥꯏꯈ꯭ꯔꯦ, ꯐꯖꯗꯧꯔꯕꯅꯤ ꯍꯧꯖꯤꯛ, ꯑꯁꯨꯝꯅ ꯀꯣꯔꯧꯉꯥꯟꯕꯅ ꯆꯦꯛꯁꯤꯟꯋꯥ ꯊꯝꯂꯛꯂꯤ꯫